ꯄꯟꯊꯨꯡꯒꯤ ꯄꯣꯂꯣꯏꯗꯤ ꯅꯪꯅꯤ꯫ ꯂꯥꯏꯐ ꯄꯨꯟꯁꯤ ꯃꯤꯑꯣꯏꯕꯒꯤ ꯄꯨꯟꯁꯤ ꯍꯧꯔꯛꯐꯝ ꯇꯣꯉꯥꯜꯂꯦ ꯂꯣꯏꯐꯝꯁꯨ ꯇꯣꯉꯥꯜꯂꯦ ꯋꯥꯔꯤ ꯑꯁꯦ ꯄꯨꯟꯁꯤꯒꯤ ꯋꯥꯔꯤ ꯑꯃꯈꯛꯅꯤ ꯋꯥꯔꯤꯁꯤꯕꯨ ꯏꯕꯤꯔꯤꯕ ꯂꯛꯁꯃꯤꯄ꯭ꯔꯤꯌꯥ ꯁꯪꯂꯥꯛꯄꯝ ꯋꯥꯔꯤ ꯑꯁꯤ ꯑꯏꯕ ꯃꯁꯥꯒꯤ ꯑꯌꯥꯕ ꯌꯥꯎꯔꯒ ꯆꯦꯅꯦꯜ ꯑꯁꯤꯗ ꯃꯌꯥꯝꯗ ꯂꯥꯟꯊꯣꯛꯆꯒꯗꯧꯔꯤꯕꯅꯤ ꯋꯥꯔꯤ ꯑꯁꯤ ꯍꯤꯡꯂꯤꯕ ꯀꯅꯥꯒꯨꯝꯕ ꯅꯠꯇ꯭ꯔꯒ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯒꯤ ꯀꯜꯄꯅꯥꯅ ꯁꯥꯒꯠꯆꯕ ꯋꯥꯔꯤꯅꯤ ꯍꯧꯖꯤꯛ ꯇꯥꯕꯤꯔꯁꯤ ꯋꯥꯔꯤ ꯄꯟꯊꯨꯡꯒꯤ ꯄꯣꯂꯣꯏꯗꯤ ꯅꯪꯅꯤ ꯑꯍꯥꯟꯕ ꯇꯥꯡꯀꯛ ꯑꯃꯨꯛ ꯍꯟꯅ ꯅꯨꯡꯁꯤꯕꯒꯤ ꯂꯝꯕꯤꯁꯤꯗ ꯈꯣꯡ ꯊꯥꯡꯖꯤꯜꯂꯔꯣꯏ ꯈꯜꯂꯝꯕꯤ ꯑꯩꯁꯦ ꯉꯁꯤꯗꯤ ꯅꯨꯡꯁꯤꯕꯒꯤ ꯏꯄꯥꯛꯁꯤꯗ ꯁꯩꯔꯦꯡ ꯏꯔꯦ ꯑꯗꯨꯒ ꯍꯧꯖꯤꯛꯇꯤ ꯑꯩ ꯏꯆꯥ ꯑꯅꯤꯒꯤ ꯃꯃꯥꯁꯨ ꯑꯣꯏꯔꯦ ꯃꯇꯝꯗꯣ ꯅꯨꯡꯁꯤꯕꯅꯦ ꯏꯕꯥꯅꯤꯒꯤ ꯑꯍꯥꯟꯕ ꯊꯦꯡꯅꯈꯤꯕ ꯅꯨꯃꯤꯠꯇꯣ ꯉꯁꯤꯁꯨ ꯇꯠꯇꯅ ꯅꯤꯡꯁꯤꯡꯂꯤ ꯄꯨꯔꯅꯤꯃꯥ ꯃꯃꯥꯟꯅꯕꯤꯒꯤ ꯃꯌꯨꯝꯗ ꯂꯩꯕꯅꯦ ꯆꯍꯤ 2 ꯁꯨꯔꯦ ꯃꯍꯥꯛꯅ ꯂꯩꯕ ꯅꯨꯃꯤꯗꯥꯡ ꯋꯥꯏꯔꯝꯒꯤ ꯑꯏꯪꯕ ꯅꯨꯡꯁꯤꯠꯅ ꯁꯤꯠꯂꯛꯄꯗ ꯆꯣꯏꯖꯥꯏꯅꯔꯕꯤ ꯁꯝꯂꯥꯡ ꯑꯗꯣ ꯃꯥꯂꯪꯕꯒꯤ ꯏꯄꯣꯝꯗ ꯃꯩꯁꯥ ꯂꯥꯡꯍꯜꯂꯤ ꯃꯥꯒ ꯅꯤꯡꯊꯦꯝꯒꯒꯤ ꯍꯧꯈ꯭ꯔꯕ ꯅꯨꯡꯁꯤ ꯋꯥꯔꯤ ꯀꯌꯥ ꯑꯗꯨ ꯅꯤꯡꯁꯤꯡꯗꯨꯅ ꯃꯣꯃꯣꯟꯇ ꯅꯣꯛꯆꯔꯤ ꯋꯥꯈꯜꯗ ꯈꯜꯂꯤ ꯅꯨꯡꯁꯤꯕ ꯅꯪꯁꯦ ꯍꯧꯖꯤꯛꯇꯤ ꯄꯟꯊꯨꯡ ꯑꯣꯏꯔꯦꯀꯣ ꯄꯨꯔꯅꯤꯃꯥꯅ ꯋꯥꯈꯜ ꯈꯜꯂꯤꯉꯩ ꯇꯟꯖꯥ ꯑꯗꯨꯗ ꯏꯃꯨꯡꯗꯒꯤ ꯔꯥꯁꯤꯅ ꯀꯧꯔꯛꯏ ꯏꯕꯦꯝꯃ ꯀꯩꯗꯧꯔꯤꯅꯣ ꯅꯪꯕꯣ ꯃꯥꯡꯒꯣꯟꯗꯨꯗ ꯏꯃꯥ ꯑꯩ ꯁꯩꯔꯦꯡ ꯑꯃ ꯏꯁꯤꯔꯅ ꯁꯨꯝ ꯈꯜꯂꯝꯕꯅꯦ ꯌꯥꯔꯦ ꯀꯣꯟ ꯏꯔꯣ ꯅꯪꯒꯤ ꯁꯩꯔꯦꯡꯗꯣ ꯅꯄꯥꯕꯨꯡ ꯂꯥꯛꯇ꯭ꯔꯤꯉꯩꯁꯤꯗ ꯆꯥꯛꯇꯣ ꯆꯥꯍꯧꯔꯁꯤ ꯍꯣꯏ ꯏꯃꯥ ꯑꯩ ꯆꯪꯉꯛꯑꯒꯦ ꯃꯊꯪꯒꯤ ꯅꯨꯃꯤꯠꯅꯤ ꯄꯨꯔꯅꯤꯃꯥ ꯑꯣꯐꯤꯁ ꯆꯠꯂꯝꯗꯥꯏꯒꯤ ꯃꯤꯀꯨꯞꯅꯤ ꯆꯥꯛꯇꯣ ꯍꯥꯊꯨ ꯍꯥꯊꯨ ꯆꯥꯕ ꯂꯣꯏꯔꯒ ꯁꯥꯔꯤꯗꯨ ꯁꯦꯝꯃꯤ ꯃꯤꯡꯁꯦꯜꯗ ꯌꯦꯡꯉꯒ ꯇꯟꯖꯥ ꯑꯗꯨꯗ ꯔꯥꯁꯤꯅ ꯑꯃꯨꯛꯁꯨ ꯀꯧꯔꯛꯈꯤ ꯏꯕꯦꯝꯃ ꯂꯣꯏꯁꯤꯜꯂꯕꯣ ꯅꯪꯕꯣ ꯗ꯭ꯔꯥꯏꯚꯔꯗꯣ ꯂꯧꯕ ꯂꯥꯛꯑꯅꯤꯅꯦ ꯍꯣꯏ ꯏꯃꯥ ꯂꯣꯏꯖꯔꯦ ꯉꯥꯏꯍꯥꯛꯀꯤ ꯃꯇꯨꯡ ꯏꯃꯥ ꯑꯗꯨꯗꯤ ꯑꯩ ꯑꯃꯨꯛ ꯆꯠꯂꯨꯈꯤꯒꯦ ꯍꯣꯏ ꯍꯣꯏ ꯐꯖꯅ ꯏꯔꯦꯟꯖꯟꯅ ꯆꯠꯂꯨꯀꯣ ꯌꯧꯕꯒ ꯀꯣꯜ ꯇꯧꯔꯛꯑꯣ ꯏꯃꯥꯗ ꯇꯧꯔꯛꯀꯦ ꯏꯃꯥ ꯗ꯭ꯔꯥꯏꯚꯔꯗꯨ ꯃꯥꯡꯒꯣꯜꯂꯣꯝꯗ ꯒꯥꯔꯤ ꯈꯥꯝꯕꯒꯤ ꯃꯈꯣꯜ ꯑꯗꯨ ꯇꯥꯔꯗꯨꯅ ꯄꯨꯔꯅꯤꯃꯥ ꯏꯃꯨꯡꯗꯒꯤ ꯆꯦꯟꯊꯣꯔꯛꯑꯦ ꯌꯥꯔꯕꯣ ꯏꯕꯦꯝꯃ ꯆꯠꯂꯁꯤꯔꯥ ꯀꯀꯥ ꯆꯠꯂꯁꯦ ꯄꯨꯔꯅꯤꯃꯥ ꯑꯗꯨ ꯋꯥ ꯉꯥꯡꯗ꯭ꯔꯦ ꯇꯨꯃꯤꯟꯅ ꯐꯝꯈ꯭ꯔꯦ ꯂꯝꯕꯤꯗ ꯁꯨꯝ ꯊꯧꯔꯛꯄꯗꯩ ꯑꯦꯗꯃꯤꯅꯤꯁꯇ꯭ꯔꯦꯇꯤꯚ ꯕ꯭ꯂꯣꯛꯇꯨ ꯌꯧꯔꯦ ꯃꯗꯨ ꯍꯦꯛ ꯌꯧꯕꯒ ꯄꯨꯔꯅꯤꯃꯥ ꯑꯗꯨ ꯒꯥꯔꯤꯗꯒꯤ ꯀꯨꯝꯊꯈ꯭ꯔꯦ ꯑꯗꯨꯒ ꯍꯥꯏꯔꯛꯏ ꯌꯥꯔꯅꯤ ꯀꯀꯥ ꯍꯣꯔꯦꯟꯗꯤ ꯏꯃꯥꯟꯅꯕꯤꯗ ꯊꯤꯜꯍꯜꯂꯛꯑꯒꯦ ꯍꯣꯏ ꯐꯔꯦ ꯐꯔꯦ ꯑꯗꯨꯗꯤ ꯀꯀꯥ ꯆꯠꯂꯨꯈꯤꯒꯦꯀꯣ ꯄꯨꯔꯅꯤꯃꯥꯅ ꯗ꯭ꯔꯥꯏꯚꯔꯒ ꯋꯥꯔꯤ ꯁꯥꯟꯅꯕꯗꯨ ꯃꯃꯥꯟꯅꯕꯤ ꯔꯤꯇꯥꯅ ꯎꯍꯧꯔꯦ ꯄꯨꯔꯅꯤꯃꯥꯒꯤ ꯃꯅꯥꯛ ꯇꯝꯅ ꯆꯪꯁꯤꯜꯂꯛꯑꯒ ꯍꯥꯏꯔꯛꯈꯤ ꯉꯁꯤꯗꯤ ꯌꯥꯝ ꯉꯜꯂꯤꯀꯣ ꯑꯩꯈꯣꯏ ꯐꯖꯕꯤꯁꯦ ꯑꯁ ꯌꯥꯔꯦꯍꯦ ꯂꯥꯛꯑꯣ ꯆꯪꯉꯁꯤ ꯃꯈꯣꯏ ꯑꯅꯤ ꯅꯣꯛ ꯅꯣꯛꯇꯅ ꯑꯣꯐꯤꯁ ꯇꯝꯅ ꯆꯪꯃꯤꯟꯅꯔꯦ ꯑꯣꯐꯤꯁꯇꯨ ꯍꯦꯛ ꯆꯪꯉꯛꯄꯒ ꯄꯨꯔꯅꯤꯃꯥ ꯑꯃꯗꯤ ꯔꯤꯇꯥ ꯑꯗꯨ ꯁꯥꯏꯟ ꯍꯦꯛ ꯇꯧꯕꯒ ꯂꯣꯏꯕꯒ ꯀꯥꯗꯨꯗ ꯆꯪꯉꯛꯑꯒ ꯐꯝꯃꯤ ꯑꯅꯤꯗꯨ ꯇꯦꯕꯜꯗ ꯂꯩꯔꯝꯂꯤꯕ ꯐꯥꯏꯜ ꯃꯌꯥꯝꯗꯨ ꯌꯦꯡꯉꯒ ꯃꯀꯣꯛ ꯍꯣꯠꯂꯦ ꯑꯗꯨꯒ ꯍꯥꯏꯔꯛꯈꯤ ꯑꯁ ꯐꯥꯏꯜ ꯈꯨꯌꯥꯝꯁꯤꯗꯤ ꯑꯗꯨꯅꯦ ꯑꯩꯗꯤ ꯉꯝꯃꯔꯣꯏ ꯇꯧꯕ ꯃꯕꯥꯅꯤꯅ ꯁꯥꯎꯅ ꯂꯩꯉꯩ ꯇꯟꯖꯥ ꯑꯗꯨꯗ ꯃꯈꯣꯏꯒꯤ ꯕꯣꯁꯅ ꯃꯕꯥꯅꯤꯕꯨ ꯃꯥꯏ ꯔꯨꯝꯗ ꯐꯥꯏꯜꯁꯤꯡꯗꯨ ꯄꯨꯔꯒ ꯆꯪꯉꯣ ꯍꯥꯏꯅ ꯏꯪꯒꯤꯠ ꯇꯧꯔꯛꯈꯤ ꯀ꯭ꯂꯥꯔꯛ ꯑꯃꯗ ꯃꯦꯗꯥꯝ ꯑꯅꯤ ꯁꯥꯔꯅ ꯑꯝꯇ ꯆꯪꯉꯛꯑꯣ ꯍꯥꯏꯌꯦ ꯍꯣꯏ ꯂꯥꯛꯑꯒꯦ ꯇꯥꯗ ꯁꯤꯗ ꯂꯣꯏꯁꯤꯜꯂꯝꯈꯤꯒꯦ ꯉꯥꯏꯍꯥꯛꯀꯤ ꯃꯇꯨꯡ ꯑꯅꯤꯗꯣ ꯁꯨꯔꯝꯂꯤꯕ ꯊꯕꯛꯁꯤꯡ ꯑꯗꯣ ꯂꯣꯏꯁꯤꯜꯂꯝꯃꯒ ꯕꯣꯁꯀꯤ ꯀꯥꯗ ꯆꯪꯈꯤ ꯃꯈꯣꯏꯒꯤ ꯕꯣꯁꯇꯨ ꯁꯥꯎꯅ ꯀꯨꯝꯂꯛꯏ ꯐꯥꯏꯜꯁꯤꯡꯗꯨ ꯌꯦꯡꯉꯒ ꯑꯗꯨꯒ ꯍꯥꯏꯔꯛꯈꯤ ꯌꯥꯔꯣꯏ ꯅꯕꯥꯅꯤ ꯍꯟꯗꯛꯇꯁꯨ ꯖꯣꯏꯟ ꯇꯧꯔꯛꯄ ꯀꯨꯏꯗ꯭ꯔꯤ
ꯑꯗꯨꯒ ꯁꯨꯔꯤꯕ ꯊꯕꯛꯁꯤꯡꯁꯤꯗꯤ ꯑꯃꯠꯇ ꯂꯧꯈꯠꯄ ꯌꯥꯗ꯭ꯔꯦ ꯐꯖꯅ ꯑꯃꯨꯛ ꯍꯜꯂꯒ ꯃꯀꯣꯛꯇꯒꯤ ꯇꯧꯔꯨꯁꯦ ꯍꯣꯏ ꯁꯥꯔ ꯌꯨꯝꯗ ꯑꯉꯥꯡ ꯁꯦꯟꯅꯔꯤꯉꯩꯗ ꯐꯖꯅ ꯌꯦꯡꯍꯧꯗ꯭ꯔꯦ ꯍꯣ ꯀꯥꯏꯗꯦ ꯀꯥꯏꯗꯦ ꯑꯃꯨꯛ ꯍꯜꯂꯣ ꯑꯗꯣ ꯔꯤꯇꯥ ꯅꯪ ꯊꯣꯛꯈ꯭ꯔꯣ ꯄꯨꯔꯅꯤꯃꯥ ꯅꯪ ꯉꯥꯏꯈꯣ ꯔꯤꯇꯥ ꯊꯣꯛꯈ꯭ꯔꯕ ꯃꯇꯨꯡ ꯄꯨꯔꯅꯤꯃꯥꯗꯨ ꯏꯉꯪꯉꯪꯅ ꯌꯦꯡꯉꯦ ꯕꯣꯁꯅ ꯇꯧꯔꯤꯕꯗꯨ ꯃꯤꯅꯠ 2 ꯂꯩꯔꯒ ꯕꯣꯁꯅ ꯍꯥꯏꯔꯛꯀꯦ ꯄꯨꯔꯅꯤꯃꯥ ꯉꯁꯤꯗꯤ ꯍꯥꯞ ꯍꯣꯂꯤꯗꯦꯅꯤ ꯑꯗꯨꯅ ꯅꯪ ꯆꯥ ꯀꯧꯔꯣ ꯍꯣꯏ ꯁꯥꯔ ꯌꯥꯅꯤ ꯌꯥꯔꯦ ꯌꯥꯔꯦ ꯅꯊꯧ ꯇꯧꯖꯔꯨꯔꯣ ꯄꯨꯔꯅꯤꯃꯥꯗꯨ ꯀꯥꯗꯨꯗꯩ ꯊꯣꯛꯂꯛꯇꯨꯅ ꯃꯥꯒꯤ ꯐꯝꯐꯝꯗ ꯐꯝꯃꯤ ꯑꯗꯨꯒ ꯔꯤꯇꯥꯅ ꯑꯃꯨꯛ ꯍꯪꯉꯛꯑꯝꯃꯤ ꯀꯩ ꯍꯥꯏꯔꯛꯏꯅꯣ ꯑꯁꯤꯒꯤ ꯀꯣꯛꯇꯥꯡꯁꯤꯅ ꯑꯃꯨꯛ ꯍꯣ ꯆꯥ ꯂꯩꯌꯣꯌꯦ ꯍꯥꯞ ꯍꯣꯂꯤꯗꯦꯅꯤꯅ ꯑꯦ ꯅꯪꯗꯤ ꯀꯩ ꯍꯥꯏꯔꯝꯃꯦ ꯍꯣ ꯂꯩꯒꯦꯅ ꯍꯥꯏꯔꯝꯃꯦ ꯌꯥꯏꯍꯦ ꯅꯪꯁꯨ ꯑꯗꯣ ꯍꯥꯞ ꯍꯣꯂꯤꯗꯦꯁꯨ ꯑꯣꯏꯔꯦ ꯍꯟꯅꯕ ꯇꯧꯔꯁꯤ ꯄꯨꯔꯅꯤꯃꯥꯒ ꯔꯤꯇꯥꯒꯗꯨ ꯍꯦꯛ ꯊꯣꯛꯂꯛꯄꯒ ꯄꯨꯔꯅꯤꯃꯥꯒꯤ ꯕꯦꯛꯇꯒꯤ ꯀꯣꯜ ꯂꯥꯛꯄꯒꯤ ꯔꯤꯡ ꯇꯥꯔꯝꯃꯦ ꯐꯣꯟ ꯂꯥꯛꯄꯗꯨ ꯃꯈꯣꯟ ꯇꯥꯗꯨꯅ ꯀꯅꯥꯅꯣ ꯍꯥꯏꯗꯨꯅ ꯌꯦꯡꯕꯗ ꯗꯥ ꯅꯤꯡꯊꯦꯝ ꯍꯥꯏꯅ ꯃꯤꯡ ꯑꯗꯨ ꯆꯣꯡꯊꯣꯔꯛꯑꯦ ꯄꯨꯔꯅꯤꯃꯥ ꯐꯣꯟ ꯑꯗꯣ ꯇꯥꯞ ꯄꯥꯏꯈꯠꯂꯦ ꯍꯜꯂꯣ ꯅꯪ ꯀꯌꯥꯝ ꯋꯥꯠꯂꯤꯒꯦ ꯂꯣꯏꯔꯦ ꯌꯥꯝꯕꯨꯡ ꯐꯔꯦ ꯑꯗꯨꯗꯤ ꯊꯝꯃꯒꯦ ꯌꯨꯝ ꯌꯧꯕꯒ ꯋꯥꯔꯤ ꯁꯥꯟꯅꯔꯁꯤ ꯐꯣꯟꯗꯨ ꯅꯤꯡꯊꯦꯝꯅ ꯑꯗꯨꯈꯛ ꯍꯥꯏꯔꯝꯃꯒ ꯊꯝꯈꯤ ꯔꯤꯇꯥꯅ ꯀꯅꯥꯅꯣ ꯍꯥꯏꯗꯨꯅ ꯐꯣꯟ ꯑꯗꯨ ꯌꯦꯡꯉꯒ ꯄꯨꯔꯅꯤꯃꯥꯗ ꯍꯪꯉꯤ ꯀꯅꯥꯅꯣ ꯏꯇꯥ ꯍꯧꯖꯤꯛꯀꯤꯗꯨꯕꯣ ꯌꯥꯝꯕꯨꯡꯅꯤꯗ ꯌꯥꯝꯕꯨꯡ ꯍꯥꯏꯗꯤ ꯀꯅꯥꯅꯣ ꯃꯥꯒꯤꯁꯨ ꯋꯥꯔꯤ ꯂꯩꯕ꯭ꯔꯣ ꯂꯩꯌꯦ ꯑꯗꯨꯗꯤ ꯃꯇꯥꯡ ꯆꯥꯕ ꯅꯨꯃꯤꯠꯇ ꯑꯣꯏꯅ ꯂꯤꯕꯤꯌꯨ ꯂꯤꯕꯤꯒꯦ ꯁꯣꯏꯗꯅ ꯑꯗꯣ ꯅꯣꯡ ꯇꯥꯔꯛꯇ꯭ꯔꯤꯉꯩꯁꯤꯗ ꯆꯠꯍꯧꯔꯁꯦ ꯍꯣꯏ ꯑꯅꯤꯗꯣ ꯑꯣꯇꯣ ꯇꯣꯡꯃꯤꯟꯅꯗꯨꯅ ꯌꯨꯝ ꯇꯥꯟꯅ ꯂꯥꯛꯏ ꯔꯤꯇꯥ ꯆꯠꯈ꯭ꯔꯕ ꯃꯇꯨꯡ ꯄꯨꯔꯅꯤꯃꯥꯁꯨ ꯃꯌꯨꯝ ꯇꯝꯅ ꯆꯪꯉꯛꯄꯗꯣ ꯃꯃꯥꯅ ꯎꯔꯝꯃꯤ ꯔꯥꯁꯤ ꯃꯥꯡꯒꯣꯟꯗꯩ ꯂꯦꯞꯄꯒ ꯂꯥꯎꯔꯛꯑꯝꯃꯤ ꯏꯕꯦꯝꯃ ꯌꯥꯝ ꯉꯜꯂꯛꯏꯗ ꯀꯩꯗꯧꯔꯦ ꯉꯁꯤꯗꯤ ꯏꯃꯥ ꯀꯩꯁꯨ ꯇꯧꯗꯦꯗ ꯍꯥꯞ ꯍꯣꯂꯤꯗꯦ ꯑꯣꯏꯕꯅꯤꯅ ꯉꯟꯇꯥꯅ ꯊꯥꯗꯣꯔꯛꯑꯦ ꯐꯔꯦ ꯐꯔꯦ ꯏꯃꯥꯁꯨ ꯏꯁꯤꯡ ꯑꯝꯇ ꯍꯣꯜꯂꯨꯈꯤꯒꯦ ꯅꯐꯤ ꯅꯔꯣꯜꯗꯣ ꯍꯣꯡꯗꯣꯛꯎꯔꯣ ꯑꯗꯨꯒ ꯉꯥꯏꯍꯥꯛ ꯄꯣꯊꯥꯔꯣ ꯅꯨꯃꯤꯠꯇꯨꯁꯨ ꯃꯌꯨꯝ ꯆꯪꯈ꯭ꯔꯦ ꯅꯨꯃꯤꯗꯥꯡꯒꯤ ꯃꯇꯝꯅꯤ ꯆꯥꯛ ꯆꯥꯕ ꯂꯣꯏꯔꯕ ꯃꯇꯨꯡ ꯄꯨꯔꯅꯤꯃꯥ ꯑꯃꯗꯤ ꯔꯥꯁꯤ ꯋꯥꯔꯤ ꯁꯥꯟꯅꯔꯤꯉꯩꯗ ꯐꯣꯟ ꯂꯥꯛꯑꯦ ꯐꯣꯟ ꯂꯥꯛꯄꯗꯨ ꯇꯥꯔꯗꯨꯅ ꯔꯥꯁꯤ ꯐꯣꯟ ꯑꯗꯨ ꯄꯥꯏꯈꯠꯂꯝꯃꯦ ꯍꯜꯂꯣ ꯉꯁꯥꯏꯗꯩ ꯑꯩꯅ ꯐꯣꯟ ꯍꯟꯖꯤꯟ ꯍꯟꯖꯤꯟ ꯇꯧꯔꯤꯁꯦ ꯄꯥꯏꯗꯕꯤꯒ ꯇꯧꯏꯅꯦ ꯀꯩꯗꯧ ꯂꯩꯒꯦ ꯅꯪ ꯏꯕꯨꯡꯉꯣ ꯄꯨꯔꯅꯤꯃꯥꯗꯣ ꯀꯣꯟ ꯐꯦꯡꯍꯧꯔꯤꯅꯦ ꯑꯁꯤ ꯂꯣꯏꯔꯒ ꯏꯃꯥ ꯁꯣꯏꯗꯅ ꯇꯧꯍꯜꯂꯒꯦꯀꯣ ꯐꯅꯤ ꯏꯃꯥ ꯊꯝꯖꯔꯒꯦ ꯏꯃꯥꯁꯨ ꯆꯦꯛꯁꯤꯟꯅ ꯂꯩꯕꯤꯌꯨ ꯄꯨꯔꯅꯤꯃꯥꯅ ꯀꯣꯟ ꯐꯦꯡꯕ ꯂꯣꯏꯔꯒ ꯆꯪꯉꯛꯄꯗ ꯐꯣꯟ ꯑꯗꯨ ꯌꯦꯡꯕꯗ ꯇꯨ ꯃꯤꯁ ꯀꯣꯜ ꯐ꯭ꯔꯣꯝ ꯗꯥ ꯅꯤꯡꯊꯦꯝ ꯍꯥꯏꯗꯨꯅ ꯌꯥꯎꯔꯝꯃꯤ ꯃꯗꯨ ꯎꯕꯗ ꯃꯃꯥꯒꯤ ꯅꯥꯛꯇ ꯄ꯭ꯔꯞ ꯆꯪꯉꯝꯃꯤ ꯑꯗꯨꯒ ꯄꯥꯈꯠꯅ ꯍꯥꯏꯔꯛꯈꯤ ꯏꯃꯥ ꯐꯣꯟ ꯂꯥꯛꯑꯝꯕ꯭ꯔꯣ ꯀꯅꯥꯒꯤ ꯐꯣꯟ ꯂꯥꯛꯑꯝꯒꯦ ꯅꯣꯏ ꯌꯥꯝꯕꯨꯡꯒꯤ ꯐꯣꯟ ꯂꯥꯛꯑꯝꯕꯅꯤ ꯑꯃꯨꯛꯇ ꯇꯧꯕꯤꯈꯣ ꯍꯣꯏ ꯏꯃꯥ ꯑꯩ ꯇꯨꯝꯃꯨꯔꯒꯦ ꯑꯁꯤ ꯍꯥꯏꯔꯝꯂꯒ ꯃꯃꯥꯒꯤ ꯀꯥꯗꯒꯤ ꯊꯣꯛꯂꯛꯄꯒ ꯃꯥꯒꯤ ꯀꯥꯗ ꯆꯪꯗꯨꯅ ꯐꯃꯨꯡꯗ ꯀꯥꯡꯒꯜ ꯊꯥꯔꯝꯃꯤ ꯄꯨꯔꯅꯤꯃꯥ ꯇꯨꯝꯅꯕ ꯐꯃꯨꯡꯗꯣ ꯁꯦꯝꯕ ꯂꯣꯏꯕꯒ ꯐꯣꯟ ꯑꯗꯨ ꯇꯧꯏ ꯍꯜꯂꯣ ꯌꯥꯝꯕꯨꯡ ꯐꯣꯟ ꯇꯧꯔꯝꯕ꯭ꯔꯣ ꯑꯩ ꯇꯥꯍꯧꯗ꯭ꯔꯦ ꯇꯧꯔꯛꯑꯝꯃꯤ ꯀꯩ ꯂꯩꯔꯒꯦ ꯌꯥꯝꯕꯨꯡ ꯏꯆꯥ ꯄ꯭ꯔꯤꯊꯤꯕꯤꯔꯥꯖꯇꯤ ꯇꯨꯝꯈ꯭ꯔꯕꯣ ꯁꯟꯖꯟꯁꯨ ꯂꯣꯏꯅ ꯇꯨꯝꯈ꯭ꯔꯦ ꯅꯪ ꯁꯣꯜꯂꯝꯕꯅꯦ ꯑꯅꯤꯃꯛ ꯑꯗꯣ ꯑꯩꯁꯨ ꯏꯃꯥꯒꯤ ꯑꯅꯥꯕꯁꯦ ꯐꯔꯗꯤ ꯂꯥꯛꯄ ꯌꯥꯔꯕꯅꯦ ꯌꯥꯝꯕꯨꯡ ꯏꯃꯥꯗꯣ ꯅꯥꯍꯟꯒꯅꯨ ꯐꯖꯅ ꯁꯦꯕꯥ ꯇꯧꯕꯤꯌꯨ ꯍꯣꯏ ꯌꯥꯝꯕꯨꯡ ꯍꯌꯦꯡꯁꯨ ꯊꯕꯛ ꯆꯠꯇꯣꯏꯅꯤꯅ ꯊꯦꯡꯉꯦ ꯇꯨꯝꯃꯁꯦ ꯇꯨꯝꯃꯁꯦ ꯍꯌꯦꯡꯁꯨ ꯐꯣꯟ ꯇꯧꯔꯛꯀꯦ ꯄꯥꯏꯔꯛꯎꯀꯣ ꯍꯣꯏ ꯌꯥꯝꯕꯨꯡ ꯒꯨꯗ ꯅꯥꯏꯠ ꯒꯨꯗ ꯅꯥꯏꯠ ꯃꯈꯣꯏ ꯑꯅꯤ ꯐꯣꯟ ꯑꯗꯨ ꯊꯝꯅꯔꯒ ꯇꯨꯝꯊꯈꯤꯔꯝꯃꯤ ꯃꯊꯪꯒꯤ ꯅꯨꯃꯤꯠꯅꯤ ꯅꯣꯡꯉꯥꯜꯂꯦ ꯄꯨꯔꯅꯤꯃꯥ ꯉꯟꯇꯥ ꯍꯧꯒꯠꯇꯨꯅ ꯆꯥꯛ ꯏꯁꯤꯡ ꯊꯣꯡꯕ ꯂꯣꯏꯔꯗꯨꯅ
ऑफिस चनब फिर लोसल राशिना कईनोम लेरो हाइबगी मोंगदा वादो हाइरमे फने असंगबदो लेरो नचे पिछकी मचा नुपी उनबगी सोस्ती नुमिता पोपांग पीदुनी होई मा लेरके थबक हेक लोबगा बाजारदगी लेरागे हाय थेंग ममना हलकनु कोई बेमा इमा नसा ज्ञान ताजरे हाइनरिंगी तंजा दुदा रीता पूर्णिमाबू लौब लाए पूर्णिमादी येंगदुना रीता न हाइरे थेंगे लाओ चलसे पुंगसे याद्रेबा चलसे पूर्णिमा रीता की गाड़ी मनिंगदा काखतुना फमख्रे अदुगा मबानी तबना तबना थोंगा लांथोकेबदो राशिना तुंगलोमदे येंगवे अदुगा मचिंदा मुरुम मुरुम सोंदुना इमुंगदा लेहवे गाड़ी दो थौना थौना रीताना पूर्णिमादा हंगके ngaraangi wari do aidi am taning ho office yore lirege tamna lambi da lakpadage makhoi ani office yore office ta hek yobaga sign tormaga mabani phampham da phamthakre rita do punima de yengduna asum naire wari do liro lige punima magi diary do hek phaktokpaga magi phone lakpido amuk hore हंदकसु येंगलुबदा निंथेमगी कॉल ओरमे याम बिजी ओइब्रो ओइदेदा थबक तो वारे नंगा पोथारमने कना कना लेमिनगे रीता गा लेरिए होय फरे दुदी होरेन लौब लागे याय फोन अदु थमख्रे वारी सानबा लोरगा पूर्णिमा दाई तो फाक्तोक्तुना अमुक पाबा होय पूर्णिमा ना रीता दे यंगा वारी दो पारगा फजन लिबिरमे वारी सिगी ममिंग द वन साइडेड लव पूर्णिमा अमदी निंथेमगी वारीने कईनो मसाई नुपागी चिंगलेम खुलेमदो नुक्सिबा कायदुबु लाखिद्रोइबो तौरिसिबो खंग्रेदा वखलसे मा उरुबदगी तुपक तबाई चले हाइफम खंग्रे पूर्णिमाना वखलदो खना खना मुद सागलेंगैदा राशिना तमना जंगक्तुना हाइरे अंगावबी ओइरगे हाइरो इबेम नंगबो नथंदा नोंमी चोइरो लोलिदो कैगिनो अस अखोय मासिदी जाजात का हाये तल्ले हे वारी सिगी अहानब तांकक मतांग असिदा लोइसिनजरे वारी सिबु ताबिरिबो खुदिमकना सोमगी अपाम पामददु कमेंट थंबिरमु अमदी वारी सिबु नुक्सिबिदुना लाइक नंबिरमु अरोइबदा पुनमकु अमुकना खुरुमजरी।